ꯅꯪꯅ ꯀꯣꯏꯅꯁꯦ ꯍꯥꯏꯕ ꯑꯩꯅ ꯌꯥꯗ꯭ꯔꯤꯀꯥꯟꯗꯗꯤ ꯏꯐꯣꯔꯠꯁ ꯌꯥꯝ ꯄꯤꯔꯝꯕꯅꯤ꯫ ꯅꯨꯡꯇꯤꯒꯤ ꯀꯣꯜ ꯇꯧꯔꯒ ꯋꯥꯔꯤ ꯍꯧꯗꯣꯛꯇꯨꯅ ꯑꯩꯉꯣꯟꯗ ꯋꯥꯍꯪ ꯀꯌꯥ ꯍꯪꯈꯤꯕ, ꯑꯩꯕꯨ ꯅꯣꯛꯍꯟꯈꯤꯕ, ꯑꯩꯕꯨ ꯇꯥꯠ ꯇꯧꯗꯨꯅ ꯊꯃꯣꯏ ꯁꯨꯝꯍꯠꯅꯕ ꯋꯥꯍꯩ ꯀꯌꯥ ꯍꯥꯏꯈꯤꯕ, ꯄ꯭ꯔꯣꯃꯤꯁ ꯀꯌꯥ ꯇꯧꯈꯤꯕ, ꯅꯨꯡꯁꯤ ꯅꯨꯡꯁꯤ ꯍꯥꯏꯈꯤꯕ ꯀꯌꯥꯗꯣ ꯅꯤꯡꯁꯤꯡꯉꯨꯕꯗ ꯉꯁꯤꯗꯤ ꯅꯣꯛꯅꯤꯡꯉꯤ, ꯑꯃꯨꯛꯁꯨ ꯀꯞꯅꯤꯡꯉꯤ꯫ ꯑꯉꯛꯄꯅꯤꯀꯣ, ꯍꯧꯖꯤꯛꯇꯤ ꯋꯥꯔꯤ ꯉꯥꯏꯍꯥꯛ ꯁꯥꯟꯅꯕꯁꯤꯐꯥꯎ ꯁꯪꯗ꯭ꯔꯕ ꯃꯥꯜꯂꯤ꯫ ꯑꯩꯒꯤ ꯃꯦꯁꯦꯖ ꯔꯤꯄ꯭ꯂꯥꯏ ꯄꯤꯕ ꯐꯥꯎ ꯁꯪꯗ꯭ꯔꯕꯅꯤꯀꯣ ꯅꯪ꯫ ꯑꯩꯅ ꯄꯤ ꯇꯥꯗꯨꯅ ꯀꯞꯅ ꯀꯞꯅ ꯊꯃꯣꯏ ꯁꯣꯛꯅ ꯉꯥꯏꯍꯥꯛꯇꯪ ꯑꯩꯉꯣꯟꯗ ꯃꯇꯝ ꯀꯥꯏꯊꯣꯛꯑꯒ ꯋꯥꯔꯤ ꯁꯥꯕ ꯐꯥꯎ ꯁꯪꯗ꯭ꯔꯕ ꯀꯥꯏꯅ ꯍꯪꯉꯨꯔꯁꯨ, ꯑꯉꯥꯡ ꯃꯆꯥꯗꯧꯅ ꯀꯞꯀꯅꯨ ꯍꯥꯏꯅ ꯍꯥꯏꯕꯤꯔꯛꯄ꯫ ꯃꯁꯤꯔꯣ ꯅꯪꯒꯤ ꯅꯨꯡꯁꯤꯕ ꯍꯥꯏꯁꯦ?